ꯃꯥꯏꯀꯩ ꯀꯣꯟꯖꯤꯜꯗ ꯂꯩꯕ ꯑꯩ ꯏꯁꯥꯃꯛꯀꯤ ꯌꯨꯝꯗ BJPꯒꯤ ꯋꯥꯔꯀꯔꯅꯤ ꯍꯥꯏꯕ ꯑꯟꯇꯥꯖ ꯈꯥꯟꯒꯤ ꯋꯥꯔꯀꯔ ꯈꯔ ꯂꯥꯛꯇꯨꯅ ꯑꯩ ꯌꯨꯝꯗ ꯉꯔꯥꯡ ꯃꯤꯇꯤꯡꯗ ꯀꯔꯤ ꯃꯔꯝꯒꯤ ꯅꯪꯅ ꯌꯨꯝꯈꯥꯏꯕꯝ ꯑꯃ ꯑꯣꯏꯅ ꯋꯥ ꯉꯥꯡꯉꯨꯔꯤꯕꯅꯣ ꯍꯥꯏꯗꯅ ꯑꯩꯉꯣꯟꯗ ꯍꯪꯕ ꯂꯥꯛꯈꯤ. ꯂꯣꯏꯅꯅ ꯍꯥꯏꯔꯤꯕ ꯃꯤꯑꯣꯏꯁꯤꯡ ꯑꯗꯨ ꯆꯥꯎꯔꯥꯛꯅ ꯃꯤ 100ꯒ ꯈꯔ ꯍꯦꯟꯒꯗꯧꯕ ꯃꯥꯜꯂꯤ. ꯑꯗꯨꯅ ꯃꯣꯏꯅ ꯍꯪꯉꯤꯕ ꯋꯥꯍꯪꯗꯨꯒꯤ ꯆꯞ ꯆꯥꯅ ꯄꯥꯎꯈꯨꯝ ꯑꯩꯅ ꯄꯤꯖꯩ. ꯂꯣꯏꯅꯅ ꯑꯩꯉꯣꯟꯗ JDUꯒꯤ ꯐꯤꯔꯥꯟ ꯊꯦꯠꯂꯤꯕ ꯑꯁꯤ ꯅꯝꯐꯨꯗ ꯂꯧꯊꯣꯛꯀꯗꯕꯅꯤ. ꯅꯪ ꯅꯁꯥꯅ ꯂꯧꯊꯣꯛ ꯇꯔꯥ ꯆꯪꯁꯤꯜꯂꯛꯂꯒ ꯑꯩꯉꯣꯟꯗ ꯄꯪꯐꯨꯗ ꯐꯨꯔꯛꯇꯨꯅ ꯀꯣꯛꯇ ꯀꯤꯟ ꯄꯪꯊꯤꯟꯗ ꯊꯤꯜꯂꯛꯈꯤ. ꯂꯣꯏꯅꯅ ꯑꯩꯒꯤ ꯅꯥꯇꯣꯟꯗ ꯀꯤꯟꯅ ꯄꯥꯟꯕꯗꯒꯤ ꯑꯩꯒꯤ ꯅꯥꯇꯣꯟ ꯅꯥꯍꯤ ꯇꯥꯈꯤ. ꯊꯧꯗꯧꯗꯨ ꯎꯕꯗ ꯑꯩꯒꯤ ꯏꯌꯥꯝꯕ ꯆꯦꯟꯁꯤꯜꯂꯛꯂꯒ ꯑꯩꯒꯤ ꯏꯌꯥꯝꯕ ꯃꯣꯍꯝꯃꯗ ꯋꯥꯍꯖꯨꯗꯤꯟ ꯄꯕ꯭ꯂꯤꯛ ꯍꯣꯁꯄꯤꯇꯥꯜꯒꯤ ꯄ꯭ꯔꯣꯚꯥꯏꯗꯔ ꯃꯍꯥꯛ ꯆꯦꯟꯁꯤꯜꯂꯛꯂꯒ ꯑꯩꯒꯤ ꯈꯠꯅꯔꯤꯕ ꯑꯗꯨ ꯀꯟꯊꯣꯛꯅꯕ ꯃꯤꯌꯥꯝꯗꯨ ꯏꯟꯊꯣꯛꯅꯕ ꯍꯣꯠꯅꯕꯗ ꯏꯌꯥꯝꯕꯗꯨꯕꯨꯁꯨ ꯏꯟꯊꯨꯕꯤꯗꯨꯅ ꯅꯥꯀꯟꯗ ꯇꯥꯈꯤ. ꯑꯩꯒꯤ ꯏꯌꯥꯝꯕꯁꯤ ꯍꯥꯔꯠ ꯄꯦꯁꯦꯟ ꯑꯣꯏꯗꯨꯅ ꯀꯨꯏꯗ꯭ꯔꯤꯉꯩ ꯃꯃꯥꯡꯗ ꯑꯣꯄꯔꯦꯁꯟ ꯇꯧꯔꯒ ꯂꯩꯖꯔꯤꯕ ꯍꯥꯔꯠ ꯄꯦꯁꯦꯟꯅꯤ. ꯍꯥꯏꯔꯤꯕ ꯇꯥꯟꯖꯥꯗꯨꯗ ꯑꯩꯒꯤ ꯅꯨꯄꯤ ꯃꯤꯁꯇ꯭ꯔꯦꯁ ꯃꯝꯇꯥꯖ, ꯃꯤꯌꯥꯝꯅ ꯂꯤꯂꯤ ꯍꯥꯏꯅ ꯈꯪꯅꯕꯤ, ꯂꯣꯏꯅꯅ ꯑꯩꯒꯤ ꯏꯇꯩꯃ ꯑꯅꯤꯅ ꯃꯁꯤ ꯇꯧꯒꯅꯨ ꯍꯥꯏꯗꯅ ꯃꯈꯣꯏ ꯑꯅꯤꯅ ꯈꯥꯝꯂꯨꯕꯗ ꯃꯈꯣꯏ ꯑꯅꯤꯕꯨꯁꯨ ꯑꯄꯥꯏꯕ ꯎꯇꯨꯞ ꯋꯥꯇꯨꯞꯅ ꯀꯜꯂꯝꯕꯗꯒꯤ ꯍꯧꯖꯤꯛ ꯑꯩꯒꯤ ꯅꯨꯄꯤ ꯃꯝꯇꯥꯖ ꯁꯣꯛꯇꯨꯅ ꯍꯣꯁꯄꯤꯇꯥꯜꯒꯤ ꯐꯃꯨꯡꯗ ꯂꯩ. ꯍꯥꯏꯔꯤꯕ ꯑꯁꯤꯒꯨꯝꯂꯕ ꯃꯥꯒꯤ ꯃꯁꯥꯈꯛ ꯁꯣꯛꯄ ꯅꯠꯇꯗꯅ ꯃꯍꯥꯛꯅ ꯄꯥꯏꯔꯝꯕ ꯃꯣꯕꯥꯏꯜꯁꯨ ꯀꯔꯤꯒꯤ ꯔꯦꯀꯣꯔꯗꯤꯡ ꯇꯧꯔꯤꯕꯅꯣ ꯍꯥꯏꯗꯨꯅ ꯃꯣꯕꯥꯏꯜꯁꯨ ꯄꯨꯔꯒ ꯆꯠꯄꯤꯈ꯭ꯔꯦ. ꯁꯝꯁꯨꯡ ꯃꯣꯕꯥꯏꯜ ꯑꯃ ꯄꯨꯔꯒ ꯆꯠꯄꯤꯈ꯭ꯔꯦ. ꯃꯔꯝ ꯑꯗꯨꯅ ꯉꯁꯤꯒꯤ ꯑꯁꯤꯒꯨꯝꯂꯕ ꯌꯥꯝꯅ ꯃꯑꯣꯡ ꯇꯥꯗꯕ ꯔꯥꯖꯅꯤꯇꯤꯗ ꯁꯥꯒꯩ ꯅꯥꯇꯩ ꯅꯠꯇ꯭ꯔꯒꯗꯤ ꯑꯇꯣꯞꯄꯗ ꯆꯠꯄ ꯌꯥꯔꯣꯏ ꯍꯥꯏꯕ ꯑꯦꯛꯁꯟ ꯇꯧꯔꯝꯕ ꯑꯁꯦ ꯊꯃꯣꯏ ꯁꯣꯛꯅ ꯅꯨꯡꯉꯥꯏꯖꯗꯦ. ꯃꯔꯝ ꯑꯗꯨꯅ ꯃꯔꯤ ꯂꯩꯅꯕꯁꯤꯡꯅ ꯑꯁꯤꯒꯨꯝꯂꯕ ꯊꯧꯗꯣꯛ ꯑꯁꯤ ꯃꯇꯨꯡ ꯊꯣꯛꯍꯟꯕꯤꯒꯅꯨ. ꯑꯩꯉꯣꯟꯗ ꯇꯥꯔꯤꯕ ꯗꯣꯁꯥ ꯑꯁꯤ ꯃꯅꯤꯄꯨꯔ ꯁꯅꯥ ꯂꯩꯕꯥꯛ ꯑꯁꯤꯗ ꯀꯅꯥꯒꯨꯝꯕ ꯑꯃꯐꯥꯎꯗ ꯇꯥꯍꯟꯖꯅꯤꯡꯗꯦ. ꯃꯔꯝ ꯑꯗꯨꯅ ꯃꯔꯤ ꯂꯩꯅꯕꯁꯤꯡꯅ ꯆꯦꯛꯁꯤꯟꯕꯤꯌꯨ. BJPꯒꯤ ꯑꯁꯤꯒꯨꯝꯂꯕ ꯊꯧꯑꯣꯡ ꯑꯁꯤ BJPꯒꯤ ꯆꯠꯅꯕꯤ ꯀꯥꯡꯂꯣꯟꯂ ꯅꯠꯇ꯭ꯔꯒꯅ ꯃꯈꯣꯏ ꯂꯣꯏꯅꯃꯛꯀꯤ ꯆꯠꯅꯕꯤꯔ, ꯃꯈꯣꯏ ꯈꯔ ꯑꯁꯤꯈꯛꯅ ꯇꯧꯕꯔꯥ ꯍꯥꯏꯕꯁꯤ ꯑꯩ ꯍꯪꯖꯅꯤꯡꯉꯤ.